ꯃꯤꯅꯤꯠ 1ꯒꯨꯝꯕ ꯁꯨꯝ ꯂꯩꯔꯒ ꯁꯨꯝ ꯌꯥꯕꯅꯦ꯫ ꯑꯗꯨꯒ ꯑꯩꯅ ꯁꯤꯒ ꯍꯥꯞꯆꯤꯜꯂꯤꯁꯦ ꯑꯩꯈꯣꯏ ꯍꯦꯜꯂꯣ ꯃꯌꯥꯝ, ꯉꯁꯤꯗꯤ ꯑꯩꯅꯅꯦ ꯌꯨꯝꯗ ꯁꯦꯝꯖꯕ ꯘꯤꯁꯦ ꯀꯔꯝꯍꯥꯏꯅ ꯁꯦꯝꯒꯦ ꯍꯥꯏꯕꯗꯣ ꯃꯌꯥꯝꯗꯁꯨ ꯃꯇꯦꯛ ꯑꯃ ꯁꯤꯌꯔ ꯇꯧꯖꯒꯦ꯫ ꯑꯗꯣ ꯘꯤ ꯍꯥꯏꯁꯦ ꯌꯨꯝꯗ ꯁꯦꯝꯕ ꯑꯁꯦꯡꯕꯁꯦ ꯍꯥꯎꯏꯀꯣ꯫ ꯑꯗꯨꯅꯤ ꯌꯥꯝꯅꯁꯨ ꯂꯥꯏꯅ ꯁꯦꯝꯃꯤ꯫ ꯑꯗꯣ ꯑꯁꯤꯒ ꯑꯩꯅ ꯂꯧꯔꯤꯁꯦ ꯕꯤꯔꯀꯥꯒꯤ ꯄꯦꯀꯦꯠꯀꯤ ꯁꯪꯒꯣꯝꯁꯤꯅꯦꯕꯀꯣ, ꯗꯥꯏꯔꯤꯒꯤ ꯁꯪꯒꯣꯝꯗꯨꯅꯤ꯫ ꯑꯗꯣ ꯑꯁꯤ ꯑꯩꯅ ꯀꯣꯟꯁꯦ ꯍꯥꯟꯅ ꯏꯁꯤꯡ ꯈꯤꯇꯪ ꯍꯥꯞꯄꯒ, ꯏꯁꯤꯡ ꯍꯥꯞꯆꯤꯜꯂꯤꯁꯤꯅ ꯀꯩꯒꯤꯅꯣ ꯍꯥꯏꯕꯗ ꯁꯪꯒꯣꯝꯁꯦ ꯂꯣꯜꯂꯒ ꯃꯅꯤꯡꯗ ꯅꯞꯁꯟꯕꯗꯣ, ꯑꯗꯣ ꯅꯞꯁꯟꯗꯅꯕꯒꯤꯅꯤ ꯍꯥꯏꯗꯅ ꯏꯁꯤꯡꯁꯦ ꯍꯥꯞꯄꯅꯤ꯫ ꯑꯗꯣ ꯁꯪꯒꯣꯝꯗꯤ ꯃꯇꯝ ꯄꯨꯝꯅꯃꯛꯇ ꯑꯩ ꯁꯨꯃꯥꯏꯅ ꯆꯨꯝꯃꯦꯕꯀꯣ, ꯑꯆꯨꯝꯕ ꯁꯪꯒꯣꯝꯅꯤ ꯑꯣꯏꯔꯒꯁꯨ ꯑꯩ ꯑꯗꯨꯝ ꯆꯨꯝꯗꯣꯛꯑꯦ꯫ ꯌꯥꯝꯅꯁꯨ ꯂꯥꯏꯅ ꯁꯦꯝꯃꯤ, ꯃꯇꯝꯁꯨ ꯌꯥꯝꯅ ꯆꯪꯗꯦ꯫ ꯑꯗꯨꯒ ꯌꯨꯝꯗ ꯏꯁꯥꯅ ꯁꯦꯝꯖꯕꯁꯤꯗꯤ ꯈꯖꯤꯛꯇꯪ ꯆꯥꯔꯁꯨ ꯑꯁꯦꯡꯕ ꯍꯥꯏꯗꯨꯅꯤꯀꯣ, ꯍꯥꯎꯕꯁꯨ ꯍꯥꯎꯏ꯫ ꯑꯗꯣ ꯃꯌꯥꯝꯁꯨ ꯂꯣꯏꯅ ꯁꯦꯝꯕ ꯌꯥꯏ, ꯌꯨꯝꯗ ꯏꯂꯥꯏ ꯂꯥꯏꯅ ꯘꯤꯁꯦ ꯁꯦꯝꯕ ꯌꯥꯏ꯫ ꯑꯗꯣ ꯁꯪꯒꯣꯝꯁꯦ ꯑꯩꯅ ꯁꯤꯒ ꯍꯥꯞꯄꯤꯁꯦ ꯂꯤꯇꯔ 1ꯒꯤ ꯆꯥꯡꯅꯦꯕꯀꯣ, ꯄꯦꯀꯦꯠꯁꯦ ꯑꯙꯥ ꯂꯤꯇꯔ, ꯑꯙꯥ ꯂꯤꯇꯔꯒꯤꯅꯤ꯫ ꯑꯗꯨꯅ ꯂꯤꯇꯔ 1ꯅꯦꯅ ꯍꯥꯞꯄꯤꯁꯦ꯫ ꯑꯗꯨꯒ ꯁꯤꯁꯤꯅ ꯑꯩꯅ ꯉꯁꯥꯏ ꯑꯌꯨꯛꯇꯅꯦ ꯁꯪꯒꯣꯝ ꯌꯣꯟꯕ ꯂꯥꯛꯄꯗꯒꯤ ꯆꯨꯝꯅꯒꯤ ꯑꯩꯈꯣꯏ ꯁꯟꯒꯤ ꯁꯪꯒꯣꯝꯗꯣ ꯑꯗꯨꯗ ꯂꯧꯍꯧꯕꯅꯦ, ꯑꯗꯨꯁꯨ ꯍꯩꯖꯤꯜꯂꯦ꯫ ꯑꯗꯨꯒ ꯍꯧꯖꯤꯛ ꯑꯖꯥꯡꯕ ꯃꯇꯝꯗ ꯌꯥꯝꯅ ꯖꯥꯡꯅ ꯊꯨꯅ ꯁꯦꯝꯒꯗꯕ ꯑꯣꯏꯔꯒꯗꯤ ꯑꯁꯨꯃꯥꯏꯅ ꯃꯥꯅ ꯁꯪꯒꯣꯝꯁꯦ ꯈꯔ ꯌꯥꯝꯅ ꯂꯣꯜꯂꯒ ꯁꯪꯒꯣꯝꯒꯤ ꯃꯄꯥꯡꯁꯦ ꯍꯟꯖꯟ ꯍꯟꯖꯟꯅ ꯂꯧꯊꯣꯛꯄꯤꯔꯒ ꯘꯤꯁꯦ ꯁꯦꯝꯕ ꯌꯥꯏꯌꯦꯕꯀꯣ꯫ ꯑꯗꯨꯒ ꯅꯠꯇ꯭ꯔꯒꯅ ꯑꯩꯈꯣꯏ ꯅꯣꯡꯃꯒꯤ ꯁꯨꯝ ꯁꯪꯒꯣꯝ ꯂꯣꯟꯕꯗꯣ, ꯑꯗꯨꯒꯤ ꯁꯪꯒꯣꯝꯒꯤ ꯃꯄꯥꯡꯗꯣ ꯑꯗꯣ ꯂꯧꯊꯣꯛ ꯂꯧꯊꯣꯛꯅ ꯊꯝꯃꯒꯁꯨ ꯀꯨꯏꯅꯗꯤ ꯆꯪꯒꯅꯤ꯫ ꯑꯗꯣ ꯑꯗꯨꯃꯥꯏꯅ ꯇꯧꯔꯒ ꯁꯦꯝꯃꯒꯁꯨ ꯌꯥꯏ꯫ ꯑꯗꯨꯗꯨꯅ ꯑꯩꯗꯤ ꯈꯤꯇꯪ ꯑꯊꯨꯕ ꯃꯇꯝꯗ ꯁꯦꯝꯕꯒꯤ ꯑꯣꯏꯔꯦ꯫ ꯑꯗꯨꯅ ꯁꯪꯒꯣꯝꯁꯦ ꯁꯨꯃꯥꯏꯅ ꯑꯃꯨꯛꯇ ꯂꯤꯇꯔ 2ꯒꯤ ꯆꯥꯡꯁꯦ ꯂꯣꯜꯂꯒ ꯍꯟꯖꯟ ꯍꯟꯖꯟꯅ ꯁꯪꯒꯣꯝ ꯃꯄꯥꯡꯁꯦ ꯂꯧꯊꯣꯛꯑꯒꯦ꯫ ꯑꯗꯣ ꯁꯪꯒꯣꯝꯁꯦ ꯉꯥꯏꯍꯥꯛ ꯏꯪꯍꯜꯂꯦ, ꯂꯣꯟꯕ ꯂꯣꯏꯔꯒꯀꯣ, ꯁꯧꯒꯠꯂꯒ ꯏꯪꯍꯜꯂꯒ ꯑꯩꯅ ꯐ꯭ꯔꯤꯖꯇ ꯉꯥꯏꯍꯥꯛ ꯊꯝꯃꯨꯔꯦ꯫ ꯑꯣꯚꯔꯅꯥꯏꯠ ꯑꯃ ꯊꯝꯃꯒꯗꯤ ꯁꯪꯒꯣꯝ ꯃꯄꯥꯡꯁꯦ ꯑꯃꯨꯛ ꯍꯦꯟꯅ ꯁꯤꯒ ꯊꯥꯔꯤꯕ ꯆꯥꯡꯁꯦ ꯑꯁꯤꯗꯒꯤꯁꯨ ꯍꯦꯟꯅ ꯊꯥꯅ ꯇꯧꯔꯒ ꯁꯪꯒꯣꯝ ꯃꯄꯥꯡꯁꯦ ꯂꯧꯊꯣꯔꯛꯀꯅꯦꯕꯀꯣ꯫ ꯑꯗꯨꯒ ꯑꯁꯨꯃꯥꯏꯅ ꯁꯪꯒꯣꯝ ꯃꯄꯥꯡꯁꯦ ꯂꯧꯊꯣꯛꯄ ꯂꯣꯏꯔꯕ ꯃꯇꯨꯡꯗ ꯂꯩꯍꯧꯔꯤꯕ ꯁꯪꯒꯣꯝꯁꯦ ꯑꯁꯤ ꯑꯃꯨꯛꯀ ꯍꯟꯅ ꯁꯥꯍꯜꯂꯒ ꯍꯟꯖꯟ ꯍꯟꯖꯟꯅ ꯇꯧꯗꯅ ꯑꯩ ꯁꯪꯒꯣꯝ ꯃꯄꯥꯡꯁꯦ ꯂꯧꯊꯣꯛꯇꯣꯔꯤꯅꯤ꯫ ꯁꯪꯒꯣꯝꯒꯤ ꯃꯄꯥꯡꯁꯦ ꯂꯧꯊꯣꯛꯈ꯭ꯔꯒꯗꯤ ꯑꯗꯨꯝ ꯍꯟꯖꯟ ꯍꯟꯖꯟ ꯂꯧꯊꯣꯛꯑꯗꯤ ꯈꯔꯁꯨ ꯑꯗꯨꯝ ꯄꯥꯊꯔꯛꯄꯅꯦꯕꯀꯣ꯫ ꯑꯗꯣ ꯑꯁꯨꯃꯥꯏꯅ ꯇꯧꯅ ꯑꯩꯅ ꯁꯪꯒꯣꯝ ꯃꯄꯥꯟꯁꯦ ꯂꯧꯊꯣꯛꯑꯒ ꯄꯥꯇ꯭ꯔ ꯑꯃꯗ ꯌꯣꯝꯃꯥꯏꯔꯒ ꯊꯝꯃꯦꯕꯀꯣ꯫ ꯍꯞꯇꯥ ꯑꯃꯃꯨꯛ ꯑꯗꯨꯝ ꯌꯣꯝꯃꯥꯏꯔꯒ ꯌꯥꯕꯅꯦꯕꯀꯣ꯫ ꯑꯁꯤꯅ ꯍꯟꯖꯟ ꯍꯟꯖꯟ ꯂꯧꯊꯣꯛꯈꯤꯕꯒꯤ ꯈꯔ ꯄꯥꯊꯕ ꯑꯣꯏꯔꯛꯑꯦ꯫ ꯑꯁꯤ ꯁꯪꯒꯣꯝ ꯃꯄꯥꯟꯁꯦ ꯐꯖꯗ꯭ꯔꯦꯕꯀꯣ꯫ ꯁꯨꯃꯥꯏꯅ ꯇꯧꯕꯁꯦ ꯑꯗꯨꯝ ꯆꯥꯕꯁꯨ ꯍꯥꯎꯕꯅꯤ꯫ ꯑꯗꯣ ꯆꯥꯗ꯭ꯔꯒꯗꯤ ꯁꯨꯃꯥꯏꯅ ꯖꯣꯃꯥꯏꯅ ꯊꯝꯃꯒꯗꯤ ꯘꯤꯗꯣ ꯐꯖꯅ ꯌꯨꯝꯗ ꯁꯦꯝꯕ ꯌꯥꯏꯀꯣ꯫ ꯑꯁꯨꯃꯥꯏꯅ ꯇꯧꯅ ꯁꯪꯒꯣꯝ ꯃꯄꯥꯟꯁꯦ ꯂꯧꯊꯣꯛꯑꯒ ꯖꯣꯃꯥꯏꯔꯒ ꯊꯝꯕꯁꯦ ꯁꯨꯃꯥꯏꯅ ꯑꯣꯏꯔꯦꯀꯣ꯫ ꯑꯗꯨꯗ ꯍꯧꯖꯤꯛ ꯑꯁꯤꯁꯦ ꯀꯔꯤ ꯍꯥꯏꯅ ꯇꯧꯅꯤ ꯍꯥꯏꯕꯗꯀꯣ, ꯒ꯭ꯔꯥꯏꯟꯗꯔꯁꯦ, ꯃꯤꯛꯆꯔ ꯒ꯭ꯔꯥꯏꯟꯗꯔꯁꯤꯒ ꯍꯥꯞꯆꯤꯜꯂꯒꯦ꯫ ꯌꯥꯝꯅ ꯖꯥꯡꯅ ꯁꯦꯝꯕ ꯌꯥꯏꯀꯣ, ꯑꯁꯤꯒꯤ ꯃꯄꯥꯟꯁꯦ ꯂꯩꯔꯒꯗꯤ꯫ ꯑꯗꯣ ꯑꯅꯤꯔꯛ ꯊꯣꯛꯑꯒꯦ, ꯑꯃꯨꯔꯛꯇꯪ ꯊꯣꯛꯄꯗꯗꯤ ꯈꯔ ꯌꯥꯝꯕ ꯍꯥꯏꯗꯣ ꯑꯣꯏꯔꯅꯤ꯫ ꯑꯗꯨꯗꯨꯅ ꯑꯩꯅ ꯑꯅꯤꯔꯛ ꯑꯣꯏꯅ ꯒ꯭ꯔꯥꯏꯟꯗꯔꯁꯦ ꯁꯤꯒ ꯂꯩꯈꯥꯏꯔꯒꯦꯕꯀꯣ꯫ ꯌꯥꯝꯅ ꯀꯨꯏꯅ ꯂꯩꯕꯒꯤ ꯃꯊꯧ ꯇꯥꯗꯦ, ꯃꯤꯅꯤꯠ 1ꯒꯨꯝꯕ ꯁꯨꯝ ꯂꯩꯔꯒ ꯁꯨꯝ ꯌꯥꯕꯅꯦ꯫ ꯑꯗꯨꯒ ꯑꯩꯅ ꯁꯤꯒ ꯍꯥꯞꯆꯤꯜꯂꯤꯁꯦ ꯑꯩꯈꯣꯏꯒꯤ ꯌꯥꯝꯅ ꯑꯏꯪꯕ ꯐ꯭ꯔꯤꯖꯀꯤ ꯏꯁꯤꯡꯁꯦ, ꯑꯏꯪꯕ ꯑꯗꯨꯝ ꯆꯤꯜ, ꯑꯩꯈꯣꯏ ꯕꯔꯞꯇꯒꯤ ꯀꯩꯅꯣ ꯇꯧꯕꯗꯣ, ꯑꯗꯨꯒꯤ ꯏꯁꯤꯡꯗꯨꯅꯤ ꯍꯥꯞꯆꯤꯜꯂꯤꯁꯦ, ꯕꯔꯞꯇꯒꯤ ꯁꯧꯗꯣꯛꯄ ꯏꯁꯤꯡꯗꯣ꯫ ꯑꯗꯣ ꯑꯩꯅ ꯁꯨꯃꯥꯏꯅ ꯍꯥꯞꯆꯤꯜꯂꯦ꯫ ꯍꯥꯞꯆꯤꯜꯂꯒ ꯖꯥꯔꯁꯦ ꯃꯈꯨꯝ ꯈꯨꯝꯖꯤꯜꯂꯒ ꯑꯩ ꯃꯤꯅꯤꯠ 1ꯒꯨꯝꯕ ꯏꯪꯍꯜꯂꯒꯦꯕꯀꯣ꯫ ꯑꯁꯨꯃꯥꯏꯅ ꯃꯤꯅꯤꯠ 1ꯒꯨꯝꯕ ꯎꯪꯉꯕ ꯃꯇꯨꯡꯗ ꯑꯩꯅ ꯃꯈꯨꯝꯁꯦ ꯑꯃꯨꯛ ꯍꯥꯡꯗꯣꯛꯑꯒ ꯌꯦꯡꯉꯁꯤ ꯃꯌꯥꯝ꯫ ꯑꯁꯤꯁꯦ ꯐꯖꯅ ꯑꯣꯏꯗ꯭ꯔꯒꯗꯤ ꯘꯤꯁꯦ ꯐꯖꯅ ꯑꯣꯏꯔꯣꯏꯕꯀꯣ꯫ ꯑꯁꯤꯁꯦ ꯌꯦꯡꯉꯁꯤ ꯃꯌꯥꯝ꯫ ꯑꯁꯤꯒ ꯁꯪꯒꯣꯝꯒꯤ ꯁꯔꯨꯛ, ꯍꯥꯏꯗꯤ ꯏꯁꯤꯡꯒꯤ ꯁꯔꯨꯛꯇꯣ ꯇꯣꯉꯥꯟꯅ ꯂꯩꯍꯧꯔꯅꯤ꯫ ꯑꯗꯨꯒ ꯃꯈꯣꯟ ꯁꯦꯝꯕ ꯍꯥꯏꯗꯣ ꯁꯤꯅꯦꯕꯀꯣ꯫ ꯑꯁꯤꯒꯤ ꯃꯈꯣꯟꯁꯦ ꯍꯧꯖꯤꯛ ꯁꯨꯃꯥꯏꯅ ꯈꯨꯠꯁꯤꯅꯅꯦ ꯁꯨꯃꯥꯏꯅ ꯇꯥꯁꯟꯕ ꯃꯇꯝꯗ, ꯃꯇꯨꯝ ꯇꯥꯁꯟꯕ, ꯃꯇꯨꯝꯇ ꯈꯨꯠꯁꯤꯅ ꯁꯨꯃꯥꯏꯅ ꯑꯣꯠꯄ ꯃꯇꯝꯗ ꯃꯇꯨꯝ ꯇꯥꯁꯜꯂꯒ ꯕꯣꯜ ꯑꯗꯨꯃꯥꯏꯅ ꯇꯥꯁꯜꯂꯛꯀꯅꯦꯕꯀꯣ꯫ ꯑꯁꯤ ꯁꯨꯃꯥꯏꯅ ꯑꯣꯏꯔꯒꯗꯤꯕꯀꯣ, ꯘꯤꯁꯦ ꯂꯧꯕ ꯌꯥꯔꯦ, ꯁꯦꯝꯕ ꯌꯥꯔꯦ, ꯑꯣꯏꯔꯦ ꯍꯥꯏꯁꯦ ꯈꯪꯉꯅꯦꯕꯀꯣ꯫ ꯅꯠꯇ꯭ꯔꯒꯗꯤ ꯁꯨꯝ ꯂꯩꯁꯜꯂꯒ ꯑꯩꯈꯣꯏꯒꯤ ꯆꯦꯡ ꯑꯇꯛꯄ ꯑꯗꯨꯃꯥꯏꯅ ꯑꯣꯏꯅ ꯂꯩꯔꯒꯗꯤ ꯑꯗꯨꯗꯣ ꯘꯤ ꯑꯣꯏꯕ ꯌꯥꯔꯣꯏꯕꯀꯣ꯫ ꯑꯗꯨꯗꯨꯅ ꯑꯩꯅ ꯉꯁꯤ ꯇꯛꯈꯥꯏꯁꯤꯗꯤ ꯑꯣꯏꯔꯦꯗꯅꯀꯣ, ꯁꯨꯃꯥꯏꯅ ꯃꯇꯨꯝ ꯇꯥꯁꯜꯂꯒ ꯑꯣꯜꯂꯦ꯫ ꯑꯗꯨꯃꯥꯏꯅ ꯇꯧꯅ ꯑꯩ ꯃꯇꯨꯝꯁꯤꯡꯁꯦ ꯂꯧꯊꯣꯛꯑꯒꯦ꯫ ꯅꯥꯀꯟꯗꯁꯨ ꯑꯩꯅ ꯈꯥꯡ ꯑꯃꯕꯨꯗꯤ ꯊꯥꯡꯒꯠꯂꯒ ꯊꯝꯃꯦꯕꯀꯣ, ꯑꯗꯨꯒꯤ ꯈꯥꯡꯗꯨꯒ ꯍꯥꯞꯆꯤꯟꯗꯣꯏꯅꯤ꯫ ꯈꯥꯡꯗꯣ ꯑꯗꯨꯝ ꯍꯥꯏꯐꯦꯠ ꯁꯥꯍꯜꯂꯒ ꯊꯝꯃꯦ, ꯌꯥꯝ ꯀꯟꯅ ꯁꯥꯕꯕꯨꯗꯤ ꯅꯠꯇꯦ, ꯑꯁꯨꯝ ꯁꯥꯍꯜꯂꯒ ꯊꯝꯃꯦ꯫ ꯐꯖꯗ꯭ꯔꯗꯣ ꯁꯤ ꯃꯈꯣꯟꯁꯦ? ꯑꯁꯤꯁꯦ, ꯁꯤꯒꯤ ꯃꯈꯣꯟꯁꯤꯅꯦꯕꯀꯣ ꯃꯊꯧ ꯇꯥꯔꯤꯁꯦ ꯘꯤ ꯁꯦꯝꯕꯗ꯫ ꯑꯁꯤ ꯅꯠꯇ꯭ꯔꯒꯗꯤ ꯌꯥꯗꯦ꯫ ꯑꯗꯣ ꯑꯁꯨꯃꯥꯏꯅ ꯁꯦꯝꯕ ꯘꯤꯁꯤꯅ ꯌꯥꯝꯅ ꯃꯌꯦꯛ ꯁꯦꯡꯅ ꯁꯦꯝꯃꯦ, ꯑꯗꯨꯒ ꯍꯥꯎꯕꯁꯨ ꯍꯦꯜꯂꯦ, ꯐꯕꯁꯨ ꯍꯦꯜꯂꯦꯀꯣ, ꯑꯁꯦꯡꯕ ꯘꯤꯅꯤꯀꯣ꯫ ꯑꯁꯨꯃꯥꯏꯅ ꯇꯧꯅ ꯑꯩꯅ ꯃꯈꯣꯟꯁꯦ ꯉꯁꯥꯏ ꯑꯩꯅ ꯁꯪꯒꯣꯝ ꯃꯄꯥꯟ ꯇꯥꯁꯟꯕꯁꯤꯡꯗꯣ ꯑꯃꯅꯦ, ꯂꯧꯁꯜꯂꯒ ꯊꯝꯕꯁꯤꯡꯗꯨꯅ ꯁꯨꯃꯥꯏꯅ ꯇꯧꯅ ꯃꯈꯣꯟꯁꯦ ꯁꯦꯝꯃꯒ ꯑꯩ ꯈꯥꯡꯁꯤꯒ ꯍꯥꯞꯆꯤꯜꯂꯒ ꯘꯤꯁꯦ ꯑꯣꯏꯍꯜꯂꯒꯦ꯫ ꯁꯨꯃꯥꯏꯅ ꯇꯧꯅ ꯃꯇꯨꯝ ꯑꯍꯨꯝ ꯊꯣꯛꯑꯦꯕꯀꯣ꯫ ꯁꯦ ꯏꯁꯤꯡꯒꯤ ꯁꯔꯨꯛꯁꯦ ꯑꯃꯠꯇ ꯌꯥꯎꯗ꯭ꯔꯕꯅꯦꯕꯀꯣ꯫ ꯑꯁꯤ ꯌꯥꯝꯅꯁꯨ ꯂꯥꯏꯀꯣ, ꯌꯥꯝꯅꯁꯨ, ꯌꯥꯝꯅ ꯑꯂꯥꯏꯕ ꯃꯦꯊꯣꯠꯇꯁꯨ ꯁꯦꯝꯃꯕꯅꯤ ꯃꯌꯥꯝ꯫ ꯃꯌꯥꯝꯁꯨ ꯁꯣꯏꯗꯅ ꯇ꯭ꯔꯥꯏ ꯇꯧꯕꯤꯌꯨ꯫ ꯑꯩꯅ ꯁꯦꯝꯖꯕ ꯃꯑꯣꯡꯁꯦ ꯁꯨꯃꯥꯏꯅ ꯁꯨꯝ ꯁꯦꯝꯃꯦ, ꯑꯗꯨꯗꯨꯅ ꯃꯌꯥꯝꯗꯁꯨ ꯁꯨꯝ ꯁꯤꯌꯔ ꯇꯧꯖꯔꯦ꯫ ꯑꯗꯣ ꯘꯤꯁꯦ ꯀꯌꯥꯃꯨꯛ ꯌꯥꯝ ꯊꯣꯛꯀꯦ ꯍꯥꯏꯗꯣ ꯌꯦꯡꯁꯦꯕꯀꯣ꯫ ꯑꯁꯨꯃꯥꯏꯅ ꯁꯦꯝꯕꯁꯤꯅ ꯍꯣꯔꯦꯟ ꯘꯤꯒꯤ ꯃꯥꯒꯤ ꯃꯄꯪꯗꯣ ꯊꯣꯛꯄꯗꯣ ꯑꯗꯨꯗꯣ ꯌꯥꯝꯅ ꯊꯣꯛꯑꯦꯕꯀꯣ꯫ ꯊꯥꯎꯒꯤ ꯁꯔꯨꯛꯇꯣ ꯘꯤꯅ ꯌꯥꯝꯅ ꯅꯝꯅ ꯊꯣꯛꯀꯅꯤꯕ꯫ ꯏꯆꯥꯅꯨꯄꯥꯅ ꯃꯥ ꯃꯈꯨꯠꯅ ꯑꯝꯇ ꯌꯦꯡꯒꯦ ꯁꯣꯛꯇꯅ ꯍꯥꯏꯅ ꯃꯥꯅ ꯁꯣꯛꯅ ꯌꯦꯡꯉꯤꯅꯦꯕꯀꯣ꯫ ꯁꯤꯗꯤ ꯕꯇꯔ ꯑꯣꯜꯂꯦ ꯍꯥꯏꯗꯅ꯫ ꯑꯗꯨꯒ ꯍꯧꯖꯤꯛ ꯈꯥꯡꯁꯤꯒ ꯉꯥꯏꯍꯥꯛ ꯁꯥꯍꯜꯂꯁꯤ꯫ ꯁꯥꯍꯜꯂꯁꯤ ꯍꯥꯏꯁꯦ ꯃꯩꯁꯦ ꯌꯥꯝꯅ ꯀꯟꯅ ꯅꯠꯇꯦ, ꯁꯨꯝ ꯑꯣꯠꯂꯒ ꯑꯗꯨꯝ ꯑꯇꯩ ꯑꯇꯩ ꯊꯕꯛꯁꯨ ꯑꯗꯨꯝ ꯁꯨꯕ ꯌꯥꯕꯅꯤ꯫ ꯃꯩꯁꯦ ꯑꯗꯨꯝ ꯃꯤꯗꯤꯌꯝ ꯐ꯭ꯂꯦꯝꯒꯨꯝꯕ, ꯁꯤꯝꯒꯨꯝꯕꯗ ꯊꯝꯃꯒꯗꯤ, ꯘꯤ ꯁꯦꯝꯃꯤ ꯍꯥꯏꯗꯅ ꯂꯩꯇ꯭ꯔꯒꯁꯨ ꯁꯨꯝ ꯌꯥꯏꯑꯕꯀꯣ꯫ ꯑꯇꯣꯞꯄ ꯑꯩ ꯅꯥꯀꯟꯗ ꯑꯣꯏꯔꯣꯝ ꯌꯦꯠꯂꯣꯝꯗ ꯑꯩꯅ ꯁꯨꯅꯤꯡꯕ ꯖꯒꯥ ꯊꯕꯛ ꯑꯃ ꯁꯨꯔꯒ ꯁꯨꯝ ꯆꯪꯉ ꯆꯪꯉ ꯉꯥꯏꯍꯥꯛ ꯑꯣꯠꯄꯤꯕ꯫ ꯑꯗꯣ ꯁꯨꯃꯥꯏꯅ ꯇꯧꯅ ꯌꯦꯡꯉꯣ, ꯉꯁꯥꯏ ꯃꯈꯣꯟꯗꯣ ꯑꯗꯨꯗꯒꯤ ꯊꯥꯎꯁꯦ ꯊꯥꯗꯣꯛꯄ ꯍꯧꯔꯦꯕꯀꯣ, ꯍꯥꯏꯗꯤ ꯘꯤ ꯑꯣꯟꯕꯁꯦ ꯍꯧꯔꯦ, ꯃꯈꯣꯟꯗꯣ ꯀꯪꯁꯤꯟꯕ ꯍꯧꯔꯦꯕꯀꯣ꯫ ꯑꯁꯨꯃꯥꯏꯅ ꯇꯧꯗꯅ ꯃꯌꯥꯝ ꯌꯥꯝ ꯐꯖꯅꯁꯨ ꯁꯧꯒꯠꯂꯛꯇ꯭ꯔꯦ꯫ ꯑꯗꯣ ꯑꯩ ꯉꯁꯤꯒꯤ ꯘꯤꯁꯦ ꯁꯨꯃꯥꯏꯅ ꯂꯧꯕꯅꯦ꯫ ꯃꯈꯥꯗ ꯃꯄꯪ ꯈꯔ ꯐꯝꯊꯈ꯭ꯔꯦꯀꯣ, ꯊꯥꯎꯒꯤ ꯁꯔꯨꯛꯁꯤꯅ ꯅꯝꯃꯦꯗꯅꯀꯣ꯫ ꯉꯁꯥꯏ ꯃꯈꯣꯟꯗꯨꯗꯒꯤ ꯊꯥꯎꯁꯦ ꯊꯣꯛꯂꯛꯑꯦ, ꯑꯗꯨꯗꯒꯤ ꯃꯄꯪ ꯈꯔ ꯃꯈꯥꯗ ꯐꯝꯊꯔꯒ ꯊꯝꯃꯦ꯫ ꯃꯩꯁꯤꯁꯨ ꯑꯩꯅ ꯒ꯭ꯌꯥꯁꯁꯦ ꯑꯣꯐ ꯇꯧꯔꯦ꯫ ꯘꯤꯁꯦ ꯌꯦꯡꯉꯣ, ꯍꯥꯎꯔꯣꯏꯗ꯭ꯔꯥ ꯌꯦꯡꯉꯣ꯫ ꯑꯗꯣ ꯑꯩꯅ ꯃꯈꯥꯗ ꯊꯥꯡꯊꯔꯒ ꯊꯝꯃꯦ꯫ ꯄꯥꯇ꯭ꯔꯁꯤꯒ ꯑꯝꯇ ꯆꯥꯂꯣꯅꯤ ꯑꯃꯗ ꯑꯩ ꯆꯨꯝꯗꯣꯛꯑꯒꯦꯕꯀꯣ꯫ ꯑꯗꯨ ꯆꯨꯝꯗꯣꯛꯇ꯭ꯔꯤꯉꯩꯗ ꯐꯖꯅ ꯀꯣꯟꯁꯦ ꯇꯩꯊꯣꯛꯑꯦ꯫ ꯁꯨꯃꯥꯏꯅ ꯆꯨꯝꯗꯣꯛꯑꯒ ꯃꯄꯪꯁꯦ ꯁꯤꯒ ꯌꯥꯎꯕ ꯘꯤꯁꯦ ꯑꯁꯤ ꯐꯥꯎꯕ ꯑꯩ ꯆꯨꯝꯃꯒ ꯁꯨꯃꯥꯏꯅ ꯆꯥꯃꯣꯁꯅ ꯅꯝꯃꯒ ꯍꯦꯛꯇ ꯂꯧꯕꯤꯅꯦꯕꯀꯣ꯫ ꯐꯖꯗ꯭ꯔꯗꯣ? ꯀꯂꯔꯁꯦ ꯌꯥꯝꯅꯁꯨ ꯐꯖꯔꯦ꯫ ꯑꯗꯣ ꯁꯨꯃꯥꯏꯅ ꯘꯤ ꯂꯧꯔꯒ ꯁꯤꯒꯤ ꯃꯄꯪ, ꯂꯩꯍꯧꯔꯤꯕ ꯃꯄꯪꯁꯦ ꯑꯁꯤꯁꯨ ꯆꯤꯅꯤꯒ ꯇꯧꯔꯒ ꯑꯊꯨꯝꯕ ꯌꯥꯝꯅ ꯁ꯭ꯋꯤꯠ ꯑꯣꯏꯕ, ꯌꯥꯝꯅ ꯍꯥꯎꯕ ꯃꯆꯜ ꯑꯃ ꯁꯦꯝꯕ ꯌꯥꯏꯑꯕꯀꯣ꯫ ꯍꯥꯏꯗꯤ ꯑꯩꯈꯣꯏꯒꯤ ꯀꯂꯥꯀꯥꯟ ꯈꯪꯗꯦ, ꯑꯩꯈꯣꯏ ꯂꯗꯨꯒꯨꯝꯕ ꯁꯦꯝꯕꯁꯨ ꯌꯥꯏ꯫ ꯑꯗꯨꯗꯣ ꯃꯌꯥꯝ ꯑꯩ ꯉꯁꯤꯗꯤ ꯁꯦꯝꯃꯔꯣꯏꯒꯦ꯫ ꯑꯗꯨꯒ ꯑꯩ ꯁꯨꯃꯥꯏꯅ ꯑꯣꯜꯂꯒꯁꯨ ꯌꯦꯡꯉꯁꯦ ꯃꯌꯥꯝ꯫ ꯑꯩꯅ ꯁꯤꯗ ꯒ꯭ꯂꯥꯁ ꯁꯦꯝꯅꯦꯁꯨ ꯑꯩꯅ ꯁꯨꯝ ꯑꯁꯤ ꯒ꯭ꯂꯥꯁꯁꯦ 500 ꯒ꯭ꯔꯥꯝ ꯆꯟꯕ 0.5 ꯂꯤꯇꯔꯒꯤ ꯒ꯭ꯂꯥꯁꯅꯦꯕꯀꯣ꯫ ꯑꯗꯨꯅ ꯀꯞꯅꯦ꯫ ꯑꯗꯨꯒ ꯁ꯭ꯇꯤꯜꯒꯤꯁꯦ ꯑꯁꯤ ꯀꯞꯁꯤꯒ ꯑꯩ ꯑꯃꯨꯛꯀ ꯑꯃꯨꯛ ꯍꯟꯅ ꯗꯕꯜ ꯆꯨꯝꯗꯣꯏꯅꯦꯕ, ꯑꯅꯤꯔꯛ ꯍꯟꯅ ꯆꯨꯝꯗꯣꯏꯅꯤ ꯘꯤꯁꯦ꯫ ꯘꯤꯁꯦ ꯑꯃꯨꯛ ꯑꯩꯅ ꯁꯨꯃꯥꯏꯅ ꯑꯣꯜꯂꯤꯅꯦꯕꯀꯣ꯫ ꯍꯥꯏꯗꯤ ꯑꯣꯟꯗ꯭ꯔꯒꯁꯨ ꯌꯥꯏ, ꯑꯗꯣ ꯑꯩꯅ ꯃꯌꯥꯝꯗ ꯁꯨꯝ ꯀꯌꯥꯃꯨꯛ ꯌꯥꯝꯅ ꯘꯤꯁꯦ ꯑꯣꯏꯒꯦ ꯍꯥꯏꯕꯗꯣ ꯌꯦꯡꯍꯟꯅꯤꯡꯗꯅ ꯁꯨꯝ ꯑꯣꯟꯕꯅꯦ ꯃꯌꯥꯝ꯫ ꯑꯗꯣ ꯘꯤꯁꯦ 500 ꯒ꯭ꯔꯥꯝꯗꯤ ꯈꯖꯤꯛ ꯍꯦꯟꯀꯛ ꯑꯣꯏꯅ ꯊꯣꯛꯏꯑꯕꯀꯣ꯫ ꯑꯗꯣ ꯈꯖꯤꯛ ꯑꯃꯗꯤ ꯂꯦꯝꯍꯧꯔꯦ ꯑꯩꯒꯤ 500 ꯒ꯭ꯔꯥꯝꯒꯤ ꯃꯒꯁꯤꯗꯒꯤ꯫ ꯁꯨꯃꯥꯏꯅ ꯑꯁꯤꯐꯥꯎ ꯂꯦꯝꯍꯧꯔꯦꯕꯀꯣ꯫ ꯂꯣꯡ ꯖꯔꯅꯤꯗ ꯀꯔꯤꯒꯨꯝꯕ ꯘꯤꯁꯦ ꯄꯨꯅ ꯆꯠꯂꯒꯁꯨ, ꯃꯥꯅ ꯄꯨꯅꯤꯡꯕ ꯇꯥꯔꯒꯁꯨꯀꯣ, ꯑꯩꯈꯣꯏꯅ ꯀꯣꯜ ꯗ꯭ꯔꯤꯡꯒꯤ ꯕꯣꯇꯜꯒꯨꯝꯕ, ꯏꯁꯤꯡ ꯕꯣꯇꯜꯒꯨꯝꯕꯗ ꯆꯦꯠꯅ ꯍꯥꯞꯆꯤꯜꯂꯒ ꯄꯨꯕ ꯌꯥꯏꯑꯕꯀꯣ꯫ ꯘꯤꯁꯦ ꯌꯥꯝꯅꯁꯨ ꯐꯖꯔꯦ꯫ ꯁꯤꯗ ꯂꯩꯔꯦꯀꯣ꯫ ꯑꯁꯤꯒꯤ ꯕꯣꯇꯜꯁꯦ ꯑꯩꯉꯣꯟꯗ ꯐꯦꯟꯇꯥꯒꯤ 750 mlꯗꯨꯅꯦꯕꯀꯣ, ꯑꯗꯨꯅ ꯕꯣꯇꯜꯁꯦ ꯊꯟꯗꯔꯦ꯫ ꯑꯗꯣ ꯁꯨꯃꯥꯏꯅ ꯇꯧꯅ ꯘꯤꯁꯦ ꯁꯦꯝꯖꯔꯦ ꯃꯌꯥꯝ꯫ ꯉꯁꯤꯒꯤ ꯘꯤꯒꯤ ꯁꯦꯝꯕꯒꯤ ꯚꯤꯗꯤꯑꯣꯁꯦ ꯃꯌꯥꯝ ꯄ꯭ꯂꯤꯖ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ Thank you. ꯃꯌꯥꯝꯁꯨ ꯇ꯭ꯔꯥꯏ ꯇꯧꯕꯤꯌꯨ꯫